ꯃꯤꯑꯣꯏ 6 ꯑꯉꯥꯡ 3 ꯌꯥꯎꯅ ꯐꯥꯈꯤꯕꯗꯨꯒꯤ ꯃꯇꯥꯡꯗ ULFꯅ ꯄ꯭ꯔꯦꯁ ꯔꯤꯂꯤꯖ ꯑꯃ ꯊꯥꯗꯣꯔꯛꯑꯦ꯫ ꯑꯗꯨ ꯀꯩ ꯍꯥꯏꯅꯣ ꯑꯝꯇ ꯌꯦꯡꯃꯤꯟꯅꯁꯤ ꯃꯌꯥꯝ꯫ ꯍꯧꯈꯤꯕ ꯑꯣꯛꯇꯣꯕꯔꯒꯤ 13, 2024ꯗ ꯖꯤꯔꯤꯕꯥꯝꯒꯤ ꯕꯣꯔꯣꯕꯦꯀꯥ ꯁꯕ-ꯗꯤꯕꯤꯖꯟꯒꯤ ꯃꯅꯨꯡ ꯆꯟꯅ ꯂꯩꯕ ꯆꯀꯨꯔꯥꯗꯣꯔꯒꯤ ꯀꯥꯔꯣꯡꯗ ꯍꯥꯡꯕ ꯔꯤꯂꯤꯐ ꯀꯦꯝꯞ ꯑꯃꯗꯒꯤ ꯈꯨꯠꯂꯥꯏ ꯄꯥꯏꯕ ꯀꯨꯀꯤ-ꯖꯣꯔꯃꯥꯔꯒꯤ ꯇꯦꯔꯣꯔꯤꯁꯠꯁꯤꯡꯅ ꯃꯔꯥꯜ ꯂꯩꯖꯗ꯭ꯔꯕ ꯃꯤꯆꯝ ꯅꯨꯄꯤ 3 ꯑꯃꯗꯤ ꯑꯉꯥꯡ 3 ꯄꯨꯟꯅ ꯃꯤꯑꯣꯏ 6 ꯐꯥꯗꯨꯅ ꯄꯨꯈ꯭ꯔꯒ ꯇꯝꯊꯤꯅ ꯑꯣꯠ-ꯅꯩꯗꯨꯅ ꯑꯃꯗꯤ ꯔꯦꯞ ꯇꯧꯗꯨꯅ ꯍꯥꯠꯈꯤꯕ ꯑꯁꯤ ꯇꯦꯔꯣꯔꯤꯁꯠꯀꯤ ꯈ꯭ꯋꯥꯏꯗꯒꯤ ꯇꯝꯊꯤꯕ ꯃꯤꯍꯥꯠꯅꯤ꯫ ꯆꯍꯤ ꯐꯥꯗ꯭ꯔꯤꯕ ꯑꯉꯥꯡ ꯐꯥꯎꯕ ꯌꯥꯎꯅ ꯄꯤꯛꯂꯤꯕ ꯑꯉꯥꯡ 3 ꯑꯗꯨ ꯐꯥꯎꯕ ꯀꯣꯜꯗ ꯕ꯭ꯂꯗꯇ ꯍꯥꯠꯄ ꯑꯁꯤꯗꯒꯤ ꯍꯦꯟꯅ ꯇꯝꯊꯤꯕ ꯃꯤꯍꯥꯠ ꯃꯥꯂꯦꯝꯗ ꯂꯩꯔꯔꯣꯏ꯫ ꯃꯔꯥꯜ ꯂꯩꯖꯗ꯭ꯔꯕ ꯅꯨꯄꯤ ꯑꯃꯗꯤ ꯑꯉꯥꯡꯁꯤꯡ ꯑꯗꯨ ꯃꯈꯣꯏꯒꯤ ꯃꯌꯨꯝ ꯃꯀꯩ ꯀꯨꯀꯤ-ꯖꯣꯔꯃꯥꯔ ꯇꯦꯔꯣꯔꯤꯁꯠꯁꯤꯡ ꯑꯁꯤꯅ ꯃꯩ ꯊꯥꯗꯣꯛꯈꯤꯕꯗꯒꯤ ꯔꯤꯂꯤꯐ ꯀꯦꯝꯞ ꯑꯗꯨꯗ ꯆꯪꯖꯐꯝ ꯂꯧꯗꯨꯅ ꯂꯩꯔꯛꯈꯤꯕꯅꯤ꯫ ꯔꯤꯂꯤꯐ ꯀꯦꯝꯞ ꯑꯁꯤꯗꯒꯤ ꯃꯤꯇꯔ 15 ꯃꯨꯛꯇꯃꯛ ꯂꯥꯞꯄ ꯃꯐꯝꯗ CRPꯒꯤ D-20 ꯕꯠꯇꯥꯂꯤꯌꯟꯒꯤ ꯇ꯭ꯔꯨꯞ ꯑꯃ ꯁ꯭ꯇꯦꯁꯟ ꯇꯧꯗꯨꯅ ꯂꯩꯔꯤꯕꯅꯤ꯫ ꯑꯗꯨꯕꯨ ꯒꯚꯔꯟꯃꯦꯟꯠ ꯑꯣꯐ ꯏꯟꯗꯤꯌꯥꯒꯤ ꯏꯟꯗꯤꯌꯥꯟ ꯐꯣꯔꯁꯁꯤꯡ ꯑꯁꯤ ꯂꯩꯗꯨꯅꯁꯨ ꯇꯦꯔꯣꯔꯤꯁꯠꯁꯤꯡ ꯑꯁꯤꯅ ꯃꯐꯝ ꯑꯗꯨꯃꯛꯇꯗ ꯃꯤꯑꯣꯏ 2 ꯍꯥꯠꯂꯕ ꯃꯇꯨꯡ ꯌꯨꯝꯁꯤꯡ ꯑꯗꯨ ꯃꯩ ꯊꯥꯔꯝꯂꯒ ꯅꯨꯄꯤ ꯑꯉꯥꯡ ꯄꯨꯟꯅ ꯃꯤꯑꯣꯏ 6 ꯑꯁꯤ ꯐꯥꯗꯨꯅ ꯄꯨꯈꯤꯕꯅꯤ꯫ ꯃꯁꯤꯗ ꯈ꯭ꯋꯥꯏꯗꯒꯤ ꯂꯨꯔꯤꯕ ꯋꯥꯍꯪꯗꯤ ꯑꯁꯨꯛ ꯌꯥꯝꯅ ꯅꯛꯅ ꯏꯟꯗꯤꯌꯥꯟ ꯐꯣꯔꯁꯁꯤꯡ ꯑꯁꯤꯒꯤ ꯃꯅꯥꯛꯇ ꯇꯦꯔꯣꯔꯤꯁꯠꯁꯤꯡ ꯑꯁꯤ ꯀꯝꯗꯧꯅ ꯆꯪꯁꯤꯜꯂꯛꯇꯨꯅ ꯃꯤꯍꯥꯠ-ꯃꯤꯄꯨꯟ ꯑꯁꯤ ꯆꯠꯊꯕ ꯉꯝꯂꯤꯕꯅꯣ ꯍꯥꯏꯕꯁꯤꯅꯤ꯫ ꯃꯁꯤꯒꯤ ꯄꯥꯎꯈꯨꯝꯗꯤ ꯆꯠꯊꯔꯤꯕ ꯂꯥꯟ ꯑꯁꯤꯗ ꯏꯟꯗꯤꯌꯥꯟ ꯐꯣꯔꯁꯁꯤꯡ ꯑꯁꯤꯅ ꯃꯩꯇꯩꯕꯨ ꯂꯥꯛꯁꯤꯟꯗꯨꯅ ꯊꯝꯂꯒ ꯀꯨꯀꯤ-ꯖꯣꯔꯃꯥꯔꯁꯤꯡꯗ ꯁꯧꯒꯠꯄ ꯃꯈꯣꯏꯒꯤ ꯑꯆꯥꯟ ꯃꯤꯔꯥꯏ ꯅꯥꯏꯕ ꯃꯤꯠꯌꯦꯡ ꯑꯃ ꯃꯇꯝ ꯁꯥꯡꯅ ꯌꯦꯡꯗꯨꯅ ꯂꯥꯛꯄ ꯑꯁꯤꯅ ꯇꯦꯔꯣꯔꯤꯁꯠꯁꯤꯡ ꯑꯁꯤꯅ ꯑꯀꯤꯕ ꯂꯩꯇꯅ ꯃꯈꯣꯏꯒꯤ ꯇꯧꯅꯤꯡꯕꯗ ꯑꯄꯥꯝꯕ ꯑꯗꯨ ꯄꯥꯡꯊꯣꯛꯄ ꯉꯝꯂꯤꯕꯅꯤ꯫ ꯌꯦꯜꯍꯧꯃꯤ ꯃꯩꯇꯩꯒꯤ ꯃꯥꯌꯣꯛꯇ ꯆꯍꯤ 1.5 ꯍꯦꯟꯅ ꯆꯠꯊꯔꯤꯕ ꯀꯨꯀꯤ-ꯖꯣꯔꯃꯥꯔꯒꯤ ꯂꯥꯟ ꯑꯁꯤ ꯊꯤꯡꯅꯕꯒꯤꯗꯃꯛ ꯇꯦꯔꯣꯔꯤꯁꯠꯁꯤꯡ ꯑꯁꯤ ꯇꯛꯈꯥꯏꯕꯒꯤ ꯃꯍꯨꯠ ꯏꯪ ꯇꯞꯅ ꯍꯤꯡꯕ ꯄꯥꯝꯖꯕ ꯌꯦꯜꯍꯧꯃꯤ ꯃꯩꯇꯩꯁꯤꯡꯗ ꯑꯣꯟꯁꯤꯟꯗꯨꯅ ꯅꯝꯊꯕꯒꯤ ꯊꯕꯛ ꯂꯦꯞꯇꯅ ꯆꯠꯊꯔꯛꯂꯤ꯫ ꯀꯨꯀꯤꯁꯤꯡ ꯑꯁꯤꯅ ꯇꯥꯡꯀꯛ ꯀꯌꯥꯗ ꯃꯩꯇꯩꯁꯤꯡꯗ ꯂꯥꯟꯗꯥꯗꯨꯅ ꯃꯤꯆꯝ ꯃꯤꯌꯥꯝ ꯅꯨꯄꯤ ꯑꯉꯥꯡ ꯌꯥꯎꯅ ꯍꯥꯠꯂꯤꯕ ꯑꯁꯤ ꯒꯚꯔꯟꯃꯦꯟꯠ ꯑꯣꯐ ꯏꯟꯗꯤꯌꯥꯅ ꯉꯁꯤ ꯐꯥꯎꯕ ꯈꯪꯖꯤꯟ ꯎꯁꯤꯟꯅꯗꯅ ꯂꯩꯔꯤ꯫ ꯃꯁꯤꯗ ꯃꯩꯇꯩꯁꯤꯡꯅ ꯃꯁꯥ ꯉꯥꯛꯊꯣꯛꯆꯅꯕ ꯈꯨꯠ ꯍꯟꯕ ꯐꯥꯎ ꯏꯟꯗꯤꯌꯥꯟ ꯐꯣꯔꯁꯁꯤꯡ ꯑꯁꯤꯅ ꯌꯥꯍꯟꯗ꯭ꯔꯤ꯫ ꯑꯁꯤꯒꯨꯝꯕ ꯒꯚꯔꯟꯃꯦꯟꯠ ꯑꯣꯐ ꯏꯟꯗꯤꯌꯥꯒꯤ ꯊꯧꯑꯣꯡ ꯑꯁꯤꯗ ꯒꯚꯔꯟꯃꯦꯟꯠ ꯑꯣꯐ ꯏꯟꯗꯤꯌꯥꯒꯤ ꯌꯥꯀꯥ ꯌꯦꯡꯗꯨꯅ ꯈꯣꯡ ꯊꯥꯡꯂꯤꯕ ꯉꯁꯤꯒꯤ ꯃꯤꯌꯥꯝꯒꯤ ꯂꯩꯉꯥꯛꯅꯤ ꯍꯥꯏꯖꯔꯤꯕ ꯃꯅꯤꯄꯨꯔ ꯒꯚꯔꯟꯃꯦꯟꯠ ꯑꯁꯤꯁꯨ ꯗꯤꯜꯂꯤꯒꯤ ꯄꯄꯦꯠ ꯑꯃ ꯑꯣꯏꯅ ꯅꯣꯡꯃ ꯅꯣꯡꯃꯒꯤ ꯃꯌꯦꯛ ꯍꯦꯟꯅ ꯁꯦꯡꯒꯠꯂꯛꯂꯤ꯫ ꯁ꯭ꯇꯦꯠ ꯒꯚꯔꯟꯃꯦꯟꯠ ꯑꯁꯤꯒꯤ ꯑꯔꯩꯕ ꯄꯥꯡꯒꯜ ꯁꯤꯖꯤꯟꯅꯗꯨꯅ ꯂꯩꯕꯥꯛ ꯑꯁꯤꯒꯤ ꯃꯤꯌꯥꯝꯒꯤ ꯄꯨꯟꯁꯤ ꯑꯃꯁꯨꯡ ꯂꯟ-ꯊꯨꯝ ꯉꯥꯛ-ꯁꯦꯟꯕꯒꯤ ꯊꯧꯗꯥꯡ ꯐꯥꯎꯕ ꯃꯇꯤꯡ ꯂꯩꯅ ꯂꯧꯕ ꯉꯝꯖꯗ꯭ꯔꯤ꯫ ꯁ꯭ꯇꯦꯠ ꯀꯦꯕꯤꯅꯦꯠꯅ ꯃꯤꯍꯥꯠꯄꯁꯤꯡ ꯑꯗꯨꯕꯨ ꯇꯦꯔꯣꯔꯤꯁꯠ ꯑꯣꯏꯅ ꯂꯥꯎꯊꯣꯛꯅꯕ ꯋꯥꯔꯦꯞ ꯄꯨꯟꯅ ꯀꯛꯊꯠꯂꯒ ꯀꯨꯀꯤ-ꯖꯣꯔꯃꯥꯔ ꯇꯦꯔꯣꯔꯤꯁꯠꯁꯤꯡꯅ ꯗꯤꯃꯥꯟꯗ ꯇꯧꯕ ꯑꯁꯄꯥ 1958 ꯄꯨꯟꯅ ꯃꯩꯇꯩꯅ ꯅꯝꯅ ꯈꯨꯟꯗꯥꯕ ꯄꯨꯂꯤꯁ ꯁ꯭ꯇꯦꯁꯟ 6ꯅ ꯀꯣꯟꯕ ꯃꯐꯝꯁꯤꯡꯗ ꯑꯃꯨꯛ ꯍꯟꯅ ꯊꯝꯖꯤꯜꯂꯛꯂꯤ꯫ ꯃꯁꯤ ꯏꯟꯗꯤꯌꯥꯅ ꯃꯅꯤꯄꯨꯔꯒꯤ ꯅꯤꯡꯇꯝ ꯂꯥꯜꯍꯧ ꯑꯁꯤꯕꯨ ꯃꯔꯨ ꯐꯪꯅ ꯃꯨꯠꯊꯠꯄ ꯉꯝꯅꯕ ꯑꯌꯧꯕꯤ ꯊꯥꯛꯇ ꯃꯅꯤꯄꯨꯔꯒꯤ ꯃꯤꯌꯥꯝꯕꯨ ꯑꯣꯠ-ꯅꯩꯔꯤꯕ ꯑꯁꯤꯒꯤ ꯁꯔꯨꯛ ꯑꯃꯅꯤ꯫ ꯉꯁꯤꯃꯛ ꯃꯅꯤꯄꯨꯔꯗ ꯊꯣꯛꯂꯤꯕ ꯃꯩꯇꯩ ꯑꯃꯗꯤ ꯀꯨꯀꯤ-ꯖꯣꯔꯃꯥꯔꯒꯤ ꯂꯥꯟ ꯑꯁꯤꯒꯤ ꯃꯔꯨ ꯑꯁꯤꯁꯨ ꯂꯣꯏꯂꯝ ꯂꯩꯉꯥꯛ ꯑꯣꯏꯔꯤꯕ ꯒꯚꯔꯟꯃꯦꯟꯠ ꯑꯣꯐ ꯏꯟꯗꯤꯌꯥꯅ ꯍꯨꯟꯕꯅꯤ꯫ ꯃꯁꯤꯗ ꯃꯈꯣꯏꯒꯤ ꯑꯔꯣꯟꯕ ꯑꯦꯖꯦꯟꯗꯥ ꯂꯩ꯫ ꯃꯁꯤꯗ ꯃꯅꯤꯄꯨꯔꯒꯤ ꯃꯄꯥꯟꯗꯒꯤ ꯆꯪꯁꯤꯜꯂꯛꯄ ꯀꯨꯀꯤ-ꯖꯣꯔꯃꯥꯔꯁꯤꯡ ꯑꯁꯤꯅ ꯒꯚꯔꯟꯃꯦꯟꯠ ꯑꯣꯐ ꯏꯟꯗꯤꯌꯥꯒꯤ ꯂꯥꯡꯗ ꯊꯨꯗꯨꯅ ꯄ꯭ꯔꯣꯛꯁꯤ ꯋꯥꯔ ꯑꯁꯤ ꯆꯠꯊꯔꯛꯈꯤꯕꯅꯤ꯫ ꯆꯩꯔꯛꯁꯤꯗ ꯖꯤꯔꯤꯒꯤ ꯃꯤꯌꯥꯝ ꯑꯃꯁꯨꯡ ꯃꯅꯤꯄꯨꯔꯒꯤ ꯃꯤꯌꯥꯝꯅ ꯊꯃꯣꯏ ꯁꯣꯛꯅ ꯅꯨꯡꯉꯥꯏꯇꯅ ꯑꯃꯁꯨꯡ ꯂꯃꯟ ꯈꯨꯝꯅꯤꯡꯕꯒꯤ ꯑꯁꯥꯎꯕꯅ ꯊꯨꯝꯍꯠꯂꯒ ꯂꯩꯔꯤꯉꯩ ꯃꯇꯝ ꯑꯁꯤꯗ ꯃꯩꯇꯩꯒꯤ ꯁꯥꯒꯩꯒꯤ ꯃꯩꯇꯥꯟ ꯑꯁꯤꯕ ꯑꯣꯐꯤꯁꯥꯔ ꯑꯃꯅ ꯑꯃꯨꯛ ꯉꯔꯥꯡ ꯇꯥꯡ 18 ꯅꯕꯦꯝꯕꯔ ꯃꯤꯆꯝ ꯑꯃ ꯅꯣꯡꯃꯩꯅ ꯀꯥꯞꯇꯨꯅ ꯍꯥꯠꯂꯒ ꯑꯃꯅ ꯁꯥꯊꯤꯅ ꯁꯣꯛꯍꯟꯈꯤꯕ ꯊꯧꯗꯣꯛ ꯑꯁꯤ ULF-ꯅ ꯁ꯭ꯇꯔꯣꯡꯒꯦꯁ ꯇꯥꯝꯗ ꯀꯟꯗꯦꯝ ꯇꯧꯏ꯫ ꯃꯍꯥꯛ ꯑꯁꯤ ꯂꯩꯕꯥꯛ ꯃꯤꯌꯥꯝꯅ ꯆꯩꯔꯥꯛ ꯄꯤꯐꯝ ꯊꯣꯛꯏ꯫ ꯍꯧꯖꯤꯛ ꯆꯠꯊꯔꯤꯕ ꯀꯥꯡꯂꯨꯞꯀꯤ ꯂꯥꯟ ꯑꯁꯤ ꯒꯚꯔꯟꯃꯦꯟꯠ ꯑꯣꯐ ꯏꯟꯗꯤꯌꯥ ꯑꯃꯁꯨꯡ ꯒꯚꯔꯟꯃꯦꯟꯠ ꯑꯣꯐ ꯃꯅꯤꯄꯨꯔ ꯑꯅꯤꯅ ꯑꯊꯨꯕꯗ ꯋꯥꯔꯣꯏꯁꯤꯟ ꯑꯃ
ꯄꯨꯔꯛꯇ꯭ꯔꯤ ꯐꯥꯎꯕ ꯃꯅꯤꯄꯨꯔꯗ ꯃꯈꯜ ꯑꯃꯠꯇꯒꯤ ꯄꯤꯁ ꯄꯨꯔꯛꯄ ꯉꯝꯂꯣꯏ꯫ ꯊꯣꯛꯂꯤꯕ ꯐꯨꯔꯨꯞꯀꯤ ꯋꯥꯊꯣꯛ ꯑꯁꯤ ꯉꯁꯤ ꯃꯤꯈꯥ ꯄꯣꯜꯂꯤꯕ ꯂꯩꯕꯥꯛ ꯑꯁꯤꯒꯤ ꯏꯔꯩꯆꯥꯁꯤꯡꯅ ꯄꯨꯟꯅ ꯂꯥꯟꯊꯦꯡꯃꯤꯟꯅꯅꯕ ꯃꯊꯧ ꯇꯥꯏ ꯑꯃꯁꯨꯡ ꯏꯁꯥꯅ ꯏꯁꯥꯒꯤ ꯄꯥꯡꯒꯜ ꯊꯧꯅꯥꯗ ꯊꯥꯖꯕ ꯊꯝꯕꯤꯌꯨ ꯍꯥꯏꯅ ꯍꯥꯏꯔꯛꯂꯤ꯫